ꯄꯂꯦꯟ ꯃꯅꯤꯡ ꯂꯩꯀꯥꯏꯗꯒꯤ ꯑꯉꯥꯡ ꯅꯨꯄꯥ ꯃꯆꯥ ꯑꯃ ꯁꯤꯡꯖꯃꯩ ꯄꯥꯔꯀꯤꯡꯗ ꯂꯝꯃꯥꯡꯅꯔꯒ ꯂꯩꯔꯦ ꯍꯥꯏꯔꯤ꯫ ꯍꯧꯖꯤꯛ ꯍꯧꯖꯤꯛ ꯂꯤꯂꯣꯡꯗ KTM bike ꯑꯃꯅ ꯃꯥꯔꯨꯇꯤ 800 ꯑꯃ ꯊꯣꯝꯕꯗ KTM ꯊꯧꯔꯛꯄꯗꯨ ꯄꯨꯈꯠꯈ꯭ꯔꯦ ꯍꯥꯏꯔꯤ꯫ ꯅꯨꯄꯤ ꯈꯨꯟꯅꯥꯏꯕꯨ ꯁꯤꯡꯅꯔꯛꯄ ꯈꯨꯗꯤꯡ ꯃꯈꯥ ꯇꯥꯅ ꯆꯩꯔꯥꯛ ꯄꯤꯒꯅꯤ, ꯀꯣꯏꯔꯦꯡꯅ ꯂꯨꯆꯤꯡꯕ UNNFꯅ ꯐꯣꯡꯗꯣꯛꯈ꯭ꯔꯦ꯫ ꯃ꯭ꯌꯥꯟꯃꯥꯔ ꯕꯣꯔꯗꯔ ꯐꯦꯟꯁꯤꯡ ꯈꯥꯕ ꯂꯦꯞꯄꯣ ꯍꯥꯏꯅ ꯆꯥꯟꯗꯦꯜ ꯗꯤꯁꯇ꯭ꯔꯤꯛꯇ ꯉꯁꯤ ꯇꯥꯡ 25 ꯊꯥ 1 2025 ꯑꯁꯤꯗ ꯀꯨꯀꯤꯁꯤꯡꯅ ꯄ꯭ꯔꯣꯇꯦꯁ ꯇꯧꯈ꯭ꯔꯦ꯫ ꯃ꯭ꯌꯥꯟꯃꯥꯔ ꯀꯨꯀꯤ KNA-B ꯑꯃ ꯖꯨꯟꯇꯥ ꯑꯥꯔꯃꯤꯅ ꯑꯦꯌꯔ ꯁ꯭ꯇ꯭ꯔꯥꯏꯛ ꯇꯧꯕꯗ ꯁꯤꯈ꯭ꯔꯦ ꯍꯥꯏꯔꯤ꯫ ꯃꯣꯔꯦꯗ ꯀꯨꯀꯤꯒꯤ ꯌꯨꯝ ꯈꯔ ꯃꯩꯅ ꯆꯥꯛꯈ꯭ꯔꯦ꯫ ꯑꯩꯈꯣꯏ ꯃꯩꯇꯩ ꯍꯥꯏꯕ ꯐꯨꯔꯨꯞꯁꯤꯅ ꯄꯥꯝꯕ ꯍꯔꯥꯎ ꯀꯨꯝꯍꯩ, ꯑꯀꯦ ꯑꯃꯧ ꯀꯣꯏꯕ ꯂꯥꯡꯕꯁꯤꯗꯤ ꯄ꯭ꯔꯤꯊꯤꯕꯤꯗ ꯖꯥꯇꯤ ꯑꯃꯠꯇꯅ ꯂꯩꯔꯣꯏ꯫ ꯌꯦꯛꯅꯕꯅ ꯍꯜꯂꯛꯂꯗꯤ ꯀꯅꯥꯝꯇꯅ ꯂꯩꯕꯥꯛ ꯏꯔꯥꯡ ꯁꯥꯒꯠꯄ ꯌꯥꯔꯣꯏ ꯍꯥꯏꯅ ꯑꯔꯥꯝꯕꯥꯏ ꯇꯦꯡꯒꯣꯜꯒꯤ PRO robin ꯃꯉꯥꯡ ꯈ꯭ꯋꯥꯏꯔꯥꯛꯄꯝꯅ ꯊꯝꯂꯛꯂꯤ꯫ ꯑꯩꯈꯣꯏ ꯍꯧꯖꯤꯛ ꯅꯤꯡꯈꯥ ꯇꯝꯃꯤ, ꯑꯗꯨꯕꯨ ꯉꯁꯤꯒꯤ ꯑꯣꯏꯔꯤꯕ ꯃꯅꯤꯄꯨꯔꯒꯤ ꯐꯤꯕꯝ ꯑꯁꯤꯗ ꯃꯅꯤꯄꯨꯔꯒꯤ ꯄ꯭ꯔꯖꯥ ꯄꯨꯝꯅꯃꯛꯅ ꯔꯤꯄꯕ꯭ꯂꯤꯛ ꯗꯦ ꯋꯥꯍꯟꯊꯣꯛ ꯐꯥꯎꯕꯤꯔꯝꯒꯅꯤ ꯍꯥꯏꯕ ꯊꯥꯖꯗꯦ, ꯀꯪꯒ꯭ꯔꯦꯁ ꯂꯦꯖꯤꯁꯂꯦꯆꯔ ꯄꯥꯔꯇꯤꯒꯤ ꯑꯣꯀ꯭ꯔꯝ ꯏꯕꯣꯕꯤ ꯁꯤꯡꯅ ꯐꯣꯡꯗꯣꯛꯈ꯭ꯔꯦ꯫ ꯊꯧꯕꯥꯜ ꯕꯖꯥꯔꯗꯒꯤ ꯌꯨꯝꯅꯥꯝ ꯏꯕꯣꯁꯅꯥ ꯁꯤꯡ ꯀꯧꯕ ꯑꯍꯜ ꯑꯃꯒꯤ ꯄꯥꯟ ꯀꯥꯔꯗ ꯈꯨꯟꯖꯔꯦ꯫ ꯃꯌꯥꯝꯅ ꯃꯄꯨ ꯌꯧꯅꯕ ꯁꯤꯌꯥꯔ ꯇꯧꯕꯤꯌꯨ꯫ ꯁꯥꯏꯀꯨꯟꯗ ꯍꯧꯖꯤꯛ ꯉꯥꯏꯍꯥꯛꯀꯤ ꯃꯃꯥꯡꯗ ꯕꯣꯂꯦꯔꯣ ꯑꯃ ꯌꯨꯡꯁꯟꯈ꯭ꯔꯦ ꯍꯥꯏꯔꯤ꯫ ꯂꯥꯏꯕꯛ ꯐꯕꯗꯒꯤ ꯑꯁꯣꯛ ꯑꯄꯟ ꯌꯥꯎꯗ꯭ꯔꯦ ꯍꯥꯏꯔꯤ꯫ ꯅꯥꯒꯥ ꯐꯨꯔꯨꯞꯇ ꯁꯤꯡꯅꯕ ꯁꯣꯁꯤꯌꯦꯜ ꯃꯦꯗꯤꯌꯥꯗ ꯊꯥꯗꯣꯔꯛꯈꯤꯕ ꯌꯥꯅꯤꯡꯗꯦ, ꯀꯨꯀꯤ ꯁ꯭ꯇꯨꯗꯦꯟꯠ ꯑꯣꯔꯒꯅꯥꯏꯖꯦꯁꯟ KNO꯫ ꯆꯦꯟꯅꯥꯏꯗ ꯀꯨꯀꯤ ꯅꯨꯄꯤ ꯑꯃ ꯗ꯭ꯔꯒ ꯌꯣꯜꯂꯝꯕꯗꯒꯤ ꯗ꯭ꯔꯒ ꯀꯦꯖꯤ 8,100ꯒ ꯀꯣꯟꯅꯅ ꯐꯥꯔꯦ꯫ ꯃꯃꯤꯡꯅ ꯕꯨꯡꯅꯤꯆꯤꯡ ꯑꯦꯂꯤꯌꯥꯁ ꯔꯦꯕꯤꯀꯥ, ꯆꯍꯤ 30, ꯂꯣꯀꯦꯁꯟ ꯆꯨꯔꯥꯆꯥꯟꯗꯄꯨꯔ ꯗꯤꯁꯇ꯭ꯔꯤꯛ, ꯁꯤꯡꯍꯥꯠ꯫ ꯐꯨꯅꯥꯟ ꯃꯔꯤꯡ ꯆꯤꯡꯒꯤ ꯈꯨꯟꯒꯤ ꯈꯨꯟꯖꯥꯁꯤꯡꯅ ꯀꯝꯄ꯭ꯂꯦꯟ ꯂꯥꯛꯑꯦ, ꯆꯨꯝꯅ ꯌꯦꯡꯕꯗꯒꯤ ꯍꯦꯟꯗꯣꯛꯇꯅ ꯀꯦꯝꯄꯤꯡ ꯇꯧꯁꯤꯜꯂꯦ, ꯌꯨ ꯊꯛꯆꯤꯜꯂꯦ, ꯅꯨꯄꯤ ꯑꯉꯥꯡ ꯃꯊꯣꯡ ꯃꯔꯝ ꯈꯪꯗ꯭ꯔꯦ ꯍꯥꯏꯅ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯑꯣꯏꯔꯤꯕ ꯀꯣꯔꯧꯉꯥꯟꯕ ꯈꯨꯃꯟꯅ ꯊꯝꯂꯛꯂꯤ꯫